ꯍꯧꯔꯕꯅꯤ꯫ ꯃꯗꯨ ꯇꯧꯔꯀꯥꯟꯗ ꯖꯒꯥ ꯖꯒꯥ ꯇꯧꯔꯀꯥꯟꯗ ꯑꯩꯈꯣꯏ 6-7 ꯐ꯭ꯂꯣꯔꯒꯤ ꯕꯤꯜꯗꯤꯡ 10-20 ꯁꯥꯔꯀꯥꯟꯗ ꯌꯨꯝ ꯂꯩꯖꯗꯕ, ꯇꯁꯦꯡ ꯇꯁꯦꯡꯅ, ꯑꯗꯨꯒ ꯄꯩꯁꯥꯁꯨ ꯑꯗꯨꯝ ꯇꯞ ꯇꯞꯅ ꯄꯦꯃꯦꯟ ꯊꯤꯕ ꯌꯥꯕ ꯏꯟꯁꯇꯣꯜꯃꯦꯟꯗ꯫ ꯑꯗꯨꯅ ꯑꯗꯨꯒꯨꯝꯕꯒꯤ ꯇꯥꯏꯞ ꯑꯩꯈꯣꯏ ꯌꯥꯝ ꯊꯨꯅ ꯑꯩꯈꯣꯏ ꯍꯧꯔꯅꯤ꯫ ꯑꯗꯨꯒꯤ ꯑꯩꯈꯣꯏ ꯀꯟꯁꯜꯇꯦꯟ ꯀꯔꯤ ꯀꯔꯤ ꯇꯥꯟꯅꯕ ꯍꯧꯔꯦ, ꯂꯝ ꯑꯥꯏꯗꯦꯟꯇꯤꯐꯥꯏ ꯇꯧꯕ ꯍꯧꯔꯦ꯫ ꯑꯗꯨꯅ ꯃꯅꯤꯄꯨꯔꯗꯗꯤ ꯇꯁꯦꯡꯅꯗꯤ ꯂꯝ ꯂꯩꯇꯕꯃꯛꯇꯤ ꯂꯩꯇꯕꯅꯤꯗ꯫ ꯃꯅꯤꯄꯨꯔꯗ ꯑꯩꯒꯤ ꯏꯃꯥ ꯏꯄꯥ ꯃꯁꯛ ꯈꯪꯗꯕ ꯂꯝ ꯂꯩꯇꯦ ꯍꯥꯏꯕꯁꯦ ꯇꯁꯦꯡꯅ ꯑꯩꯈꯣꯏꯗꯗꯤ ꯂꯩꯇꯕꯅꯦꯕ꯫ ꯍꯣꯏ, ꯚꯥꯔꯠꯀꯤ ꯑꯇꯩꯗꯗꯤ ꯔꯦꯜꯋꯦꯗ ꯀꯔꯤꯗ ꯀꯗꯥꯏꯗꯩꯅꯣ ꯂꯥꯛꯑ ꯄꯪꯂꯩ ꯂꯩꯀꯣ, ꯕꯠ ꯑꯩꯈꯣꯏ ꯃꯅꯤꯄꯨꯔꯅꯗꯤ ꯑꯗꯨꯃꯛꯇꯤ ꯂꯩꯇꯕꯅꯤ꯫ ꯑꯗꯨꯒ ꯃꯆꯤꯟ ꯃꯅꯥꯎ ꯂꯝ ꯌꯦꯟꯕ ꯊꯨꯡꯅꯗ꯭ꯔꯦꯒ ꯁꯣꯔꯣꯛꯇ ꯌꯨꯝ ꯁꯥꯅꯤ, ꯑꯗꯣ ꯁꯣꯔꯣꯛꯇ ꯌꯨꯝ ꯁꯥꯒꯦ ꯌꯥꯗ꯭ꯔꯒ ꯊꯨꯗꯦꯛꯑꯒ ꯁꯔꯀꯥꯔ ꯐꯠꯇꯦ ꯑꯗꯨꯗꯤ ꯇꯧꯅꯒꯨꯝꯁꯤꯀꯣ꯫ ꯑꯗꯨꯗꯤ ꯁꯣꯔꯣꯛꯇ ꯐꯥꯎꯗꯤ ꯌꯨꯝ ꯁꯥꯅꯒꯨꯝꯁꯦ, ꯑꯗꯨ ꯐꯥꯎꯗꯤ ꯁꯣꯔꯣꯛꯇ ꯇꯨꯔꯦꯟꯗ ꯐꯥꯎꯗꯤ ꯌꯨꯝ ꯁꯥꯅꯒꯨꯝꯁꯦꯕ꯫ ꯂꯩꯇ꯭ꯔꯒꯅ ꯁꯦꯡꯅ ꯂꯩꯇꯦ ꯍꯥꯏꯅꯁꯤ꯫ ꯑꯗꯨꯅ ꯋꯥꯐꯝ ꯈꯔꯁꯦ ꯊꯝ